ꯆꯥꯛ ꯌꯥꯝꯅ ꯂꯥꯝꯂꯕꯁꯨ ꯂꯥꯝꯅ ꯂꯥꯝꯅ ꯈꯥꯡꯕ ꯉꯝꯃꯤ, ꯃꯅꯨꯡ ꯌꯥꯝꯅ ꯆꯪꯅꯤꯡꯂꯕꯗꯤ ꯈꯥꯡꯅ ꯈꯥꯡꯅ ꯈꯥꯡꯕ ꯉꯝꯗꯦ꯫ ꯔꯥꯃꯥꯌꯟꯒꯤ ꯋꯥꯔꯤꯗ ꯍꯅꯨꯃꯥꯟꯅ ꯅꯨꯃꯤꯠꯄꯨ ꯁꯩꯔꯥꯛꯇ ꯌꯦꯛꯄꯤ ꯍꯥꯏꯕ, ꯃꯍꯥꯚꯥꯔꯠꯀꯤ ꯋꯥꯔꯤꯗꯅ ꯀꯨꯟꯇꯤꯅ ꯅꯨꯃꯤꯠꯄꯨ ꯀꯧꯔꯒ ꯃꯅꯥꯀꯣꯡꯗ ꯀꯔꯅ ꯄꯣꯛꯏ ꯍꯥꯏꯕ, ꯁꯤꯕꯨ ꯅꯪ ꯊꯥꯖꯕ꯭ꯔꯅꯦ? ꯅꯪꯗꯤ ꯊꯥꯖꯕ꯭ꯔꯥ? ꯅꯪ ꯍꯥꯟꯅ ꯍꯥꯏꯌꯨꯅꯦ, ꯅꯪ ꯍꯥꯟꯅ ꯍꯥꯏꯌꯣꯕ꯫ ꯌꯣꯡꯗ ꯁꯅꯥ ꯄꯤꯔꯨꯅꯨ, ꯑꯄꯪꯕꯗ ꯄꯥꯎꯇꯥꯛ ꯄꯤꯔꯨꯅꯨ꯫ ꯈꯪꯗ꯭ꯔꯦꯅꯦ ꯍꯧꯖꯤꯛ ꯃꯇꯝꯒꯤ ꯂꯨꯍꯣꯡꯕꯒꯤ ꯃꯑꯣꯡꯗ ꯁꯛꯂꯤꯕ ꯏꯁꯩ ꯅꯣꯡꯃꯥꯏꯒꯤ ꯃꯇꯥꯡ, ꯁꯣꯜꯂꯤꯕ ꯂꯥꯏꯁꯣꯟ ꯇꯤꯟꯁꯣꯟꯒꯤ ꯃꯔꯣꯜ, ꯃꯤꯇꯣꯞꯀꯤ ꯂꯥꯏꯅꯤꯡ ꯂꯤꯆꯠ ꯃꯥꯜꯂꯤ꯫ ꯑꯗꯨꯕꯨ ꯃꯤꯇꯩ ꯂꯥꯏꯅꯤꯡ ꯂꯤꯆꯠꯀꯤ ꯑꯣꯏꯕ ꯑꯄꯣꯠ ꯑꯁꯥꯒꯤ ꯄꯣꯠꯂꯝꯁꯨ ꯄꯨꯔꯛꯏ, ꯂꯝꯂꯥꯏꯒꯤ ꯄꯣꯠꯂꯝꯁꯨ ꯄꯨꯔꯛꯏ, ꯉꯥ ꯊꯥꯕꯒꯤ ꯊꯧꯔꯝꯁꯨ ꯄꯥꯡꯊꯣꯛꯏ꯫ ꯈꯪꯗ꯭ꯔꯦ ꯀꯔꯝꯕ ꯈꯨꯟꯅꯥꯏꯒꯤ ꯂꯨꯍꯣꯡꯕ ꯍꯥꯏꯒꯗꯕꯅꯣ, ꯀꯔꯝꯕ ꯀꯥꯡꯂꯨꯞꯀꯤ ꯂꯨꯍꯣꯡꯕ ꯍꯥꯏꯒꯗꯕꯅꯣ? ꯑꯍꯜ ꯂꯃꯟꯒꯤ ꯋꯥꯍꯩꯗ ꯑꯃꯥꯡꯕꯒ ꯆꯥꯛꯀ ꯇꯣꯠꯄ ꯍꯥꯏꯗꯣ ꯇꯥꯔꯦ꯫